ꯃꯅꯤꯄꯨꯔ ꯁ꯭ꯇꯣꯔꯤ ꯚꯥꯏꯕꯁꯀꯤ ꯚꯤꯌꯨꯋꯔꯁꯤꯡ ꯑꯃꯗꯤ ꯁꯕꯁꯀ꯭ꯔꯥꯏꯕꯔꯁꯤꯡꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯅꯣꯜꯂꯨꯛꯄ ꯎꯠꯆꯔꯤ꯫ ꯉꯁꯤꯁꯨ ꯃꯤꯌꯥꯝꯅ ꯊꯣꯏꯗꯣꯛ ꯍꯦꯟꯗꯣꯛꯅ ꯄꯥꯝꯕꯤꯔꯤꯕ ꯄꯥꯕꯨꯡ ꯕꯤ.ꯀꯦ. ꯄꯥꯟꯖꯤꯃꯌꯨꯝꯒꯤ ꯈꯨꯠꯌꯦꯛꯇꯒꯤ ꯑꯅꯧꯕ ꯋꯥꯔꯤ ꯑꯃꯃꯨꯛ ꯄꯨꯗꯨꯅ ꯂꯥꯛꯆꯔꯤ꯫ ꯃꯌꯥꯝꯒꯤꯗꯃꯛ ꯃꯊꯪ ꯃꯅꯥꯎ ꯅꯥꯏꯅ ꯁꯟꯗꯣꯛꯅꯕꯒꯤꯗꯃꯛ ꯃꯤꯌꯥꯝꯗ ꯈꯨꯠꯁꯤꯟꯅꯅꯕ ꯍꯥꯏꯗꯨꯅ ꯄꯨꯗꯨꯅ ꯂꯥꯛꯆꯔꯦ ꯐꯣꯅꯣꯒꯤ ꯁꯒꯣꯜ ꯃꯔꯨꯝ꯫ ꯁꯒꯣꯜ ꯑꯗꯨ ꯍꯦꯛ ꯆꯦꯜꯂꯛꯄꯒ ꯁꯪꯒꯣꯏꯗ ꯃꯃꯤꯠ ꯃꯅꯥ ꯊꯦꯒꯠꯇꯨꯅ ꯌꯦꯡꯗꯨꯅ ꯂꯩ꯫ ꯐꯣꯅꯣꯒꯤ ꯃꯃꯥ ꯃꯄꯥꯅ ꯅꯨꯡꯁꯥ ꯊꯤꯕ ꯍꯦꯜꯂꯛꯂꯤ꯫ ꯑꯁ, ꯀꯔꯤꯅꯣ? ꯅꯤꯡꯊꯧ ꯃꯅꯥꯏꯁꯤꯡ ꯑꯗꯨꯅ ꯏꯆꯥꯕꯨ ꯐꯥꯗꯨꯅ ꯄꯨꯈ꯭ꯔꯒ ꯁꯒꯣꯜ ꯑꯁꯤꯗꯤ ꯄꯨꯕ ꯉꯝꯗꯗꯅ ꯆꯦꯜꯂꯛꯄ ꯑꯣꯏꯔꯝꯕ ꯇꯥꯔꯦ꯫ ꯀꯔꯝ ꯇꯧꯅꯤ? ꯏꯆꯥꯗꯨ ꯅꯤꯡꯊꯧꯒꯤ ꯆꯩꯔꯥꯛ ꯐꯪꯕ ꯁꯣꯏꯗ꯭ꯔꯦ꯫ ꯇꯟꯖꯥ ꯑꯗꯨꯃꯛꯇꯗ ꯐꯣꯅꯣ ꯃꯥꯡ ꯊꯥꯔꯗꯨꯅ ꯅꯤꯡꯊꯧ ꯃꯅꯥꯏꯁꯤꯡ ꯑꯗꯨꯒ ꯆꯪꯂꯛꯏ꯫ ꯑꯩ, ꯐꯣꯅꯣꯒꯤ ꯃꯃꯥ ꯃꯄꯥ ꯑꯅꯤꯃꯛ ꯇꯥꯔꯕ꯭ꯔꯥ? ꯅꯈꯣꯏ ꯑꯅꯤꯃꯛ ꯃꯨꯟꯅ ꯇꯥꯎ꯫ ꯅꯆꯥꯅꯨꯄꯥꯅ ꯂꯝ ꯍꯦꯜꯂꯕꯗꯤ ꯁꯤꯕꯒꯤ ꯆꯩꯔꯥꯛ ꯐꯥꯎꯕ ꯅꯪꯕ ꯁꯣꯏꯗꯦ ꯈꯪꯉꯨ꯫ ꯅꯆꯥꯕꯨ ꯊꯦꯝꯃꯨ, ꯚꯥꯞ ꯇꯥꯍꯜꯂꯨ꯫ ꯐꯅꯤ, ꯐꯅꯤ, ꯑꯉꯝꯕ ꯁꯥ꯫ ꯑꯩꯈꯣꯏ ꯏꯆꯥꯕꯨ ꯊꯦꯝꯂꯒ ꯁꯒꯣꯜ ꯑꯁꯦ ꯏꯅꯤꯡꯊꯧꯗ ꯀꯠꯆꯒꯦ꯫ ꯑꯩꯈꯣꯏꯒꯤꯗꯤ ꯏꯆꯥꯅꯨꯄꯥ ꯑꯁꯤ ꯈꯛꯇꯅꯤ꯫ ꯉꯥꯏꯍꯥꯛꯇ ꯂꯦꯡꯁꯤꯟꯕꯤꯈꯣ꯫ ꯅꯤꯡꯊꯧꯒꯤ ꯃꯅꯥꯏ ꯃꯁꯦꯜ ꯉꯥꯛꯇꯅꯤ꯫ ꯆꯥꯅ ꯊꯛꯅꯕ ꯀꯔꯤꯁꯨ ꯂꯩꯖꯗꯦ꯫ ꯑꯩꯈꯣꯏꯗꯤ ꯂꯥꯏꯔꯕ, ꯁꯤꯡ ꯆꯜꯂꯒ ꯍꯤꯡꯖꯔꯤꯕ ꯄꯨꯟꯁꯤꯅꯤ꯫ ꯑꯩꯈꯣꯏꯅ ꯀꯔꯤꯁꯨ ꯄꯥꯝꯗꯦ꯫ ꯅꯪꯒꯤ ꯅꯆꯥꯅꯨꯄꯥꯁꯦ ꯍꯥꯟꯅ ꯑꯃꯨꯛꯇ ꯚꯥꯞ ꯇꯥꯍꯜꯂꯨ꯫ ꯐꯅꯤ, ꯑꯩꯈꯣꯏ ꯁꯣꯏꯍꯟꯖꯔꯣꯏꯗꯣ꯫ ꯐꯣꯅꯣ, ꯏꯆꯥꯗꯤ ꯒ꯭ꯌꯥꯟ ꯇꯥꯏ ꯍꯥꯏꯅꯔꯤꯕꯅꯤ꯫ ꯅꯪꯒꯤ ꯁꯒꯣꯜꯁꯤ ꯅꯤꯡꯊꯧꯅ ꯂꯧꯒꯦ ꯍꯥꯏꯕꯁꯨ ꯅꯠꯇꯦ꯫ ꯏꯅꯤꯡꯊꯧꯅ ꯊꯋꯥꯏ ꯇꯥꯅ ꯌꯦꯡꯅꯤꯡꯗꯨꯅ ꯁꯒꯣꯜꯁꯦ ꯀꯣꯅꯨꯡꯗ ꯑꯃꯨꯛꯇ ꯄꯨꯔꯛꯎ ꯍꯥꯏꯕ ꯑꯣꯏꯔꯝꯒꯅꯤ꯫ ꯂꯩꯕꯥꯛ ꯑꯃꯒꯤ ꯅꯤꯡꯊꯧꯒ ꯃꯨꯛꯅꯕ ꯇꯧꯍꯩꯗꯤꯌꯦ꯫ ꯑꯃꯨꯛ ꯃꯔꯥꯏꯅ ꯊꯤꯟꯖꯔꯛꯀꯅꯤ꯫ ꯂꯧꯒꯦ ꯍꯥꯏꯔꯕꯁꯨ ꯁꯒꯣꯜꯒꯤ ꯃꯃꯜ ꯃꯇꯤꯛ ꯆꯥꯅ ꯄꯤꯔꯛꯀꯅꯤ꯫ ꯑꯩꯅ ꯑꯩꯒꯤ ꯁꯒꯣꯜ ꯑꯁꯤ ꯀꯅꯥꯗꯁꯨ ꯄꯤꯔꯣꯏ꯫ ꯑꯩꯅ ꯌꯥꯝꯅ ꯋꯥꯅ ꯇꯨꯝꯕ ꯆꯥꯕ ꯈꯪꯗꯅ ꯃꯔꯨꯝꯗꯒꯤ ꯃꯆꯥ ꯑꯣꯟꯅ ꯑꯩꯅ ꯀꯣꯟꯖꯈꯤꯕꯅꯤ꯫ ꯑꯩꯕꯨ ꯑꯄꯪꯕꯅꯤ ꯈꯟꯕ꯭ꯔꯥ? ꯑꯩꯗꯤ ꯑꯣꯏꯗꯕ ꯉꯥꯡꯗꯦ꯫ ꯑꯩꯉꯣꯟꯗ ꯙꯝꯀꯥ ꯇꯧꯔꯛꯀꯅꯨ꯫ ꯂꯩꯕꯥꯛ ꯑꯁꯤꯒꯤ ꯃꯤ ꯂꯣꯏꯅꯃꯛ ꯑꯩꯒꯤ ꯁꯒꯣꯜ ꯌꯦꯡꯕ ꯂꯥꯛꯏ꯫ ꯀꯅꯥꯁꯨ ꯂꯧꯒꯦ ꯍꯥꯏꯗꯦꯅ꯫ ꯅꯤꯡꯊꯧꯒꯤ ꯃꯅꯥꯏ ꯅꯈꯣꯏꯗꯤ ꯌꯥꯝꯅ ꯐꯠꯇꯦ꯫ ꯑꯩꯒꯤ ꯁꯒꯣꯜꯕꯨ ꯃꯨꯟꯗꯨꯅ ꯄꯨꯅꯕ ꯍꯣꯠꯅꯔꯤ꯫ ꯑꯩ ꯌꯥꯝꯅ ꯁꯥꯎꯅꯤꯡꯏ꯫ ꯑꯩ, ꯑꯉꯥꯡ, ꯅꯤꯡꯊꯧ ꯍꯥꯏꯕꯁꯦ ꯈ꯭ꯋꯥꯏꯗꯒꯤ ꯆꯥꯎꯕ ꯃꯤꯁꯛ꯫ ꯅꯪ ꯈꯪꯗ꯭ꯔꯣ? ꯑꯩꯈꯣꯏꯕꯨ ꯁꯥꯎꯍꯟꯒꯅꯨ꯫ ꯑꯐꯕ ꯑꯣꯏꯔꯣꯏ ꯅꯍꯥꯛꯀꯤ, ꯃꯁꯤꯃꯗꯤ ꯈꯪꯖꯤꯜꯂꯨ꯫ ꯑꯍꯟꯅ ꯑꯉꯥꯡꯗ ꯀꯤꯍꯜꯂꯤꯕ ꯀꯔꯤꯒꯤꯅꯣ? ꯑꯉꯥꯡꯗꯤ ꯂꯨꯅ ꯇꯧꯕꯤꯒꯗꯕꯅꯤ꯫ ꯈ꯭ꯋꯥꯏꯗꯒꯤ ꯆꯥꯎꯕ ꯏꯅꯤꯡꯊꯧꯅꯤ ꯍꯥꯏꯔꯒ ꯑꯩꯒꯤ ꯁꯒꯣꯜ ꯃꯆꯥꯁꯤ ꯄꯥꯝꯂꯤꯕ ꯀꯔꯤꯒꯤꯅꯣ? ꯁꯤꯗꯤ ꯑꯉꯥꯡ ꯑꯩꯈꯣꯏꯒꯤ ꯁꯥꯟꯅꯄꯣꯠ꯫ ꯐꯣꯅꯣ, ꯅꯍꯥꯛ ꯅꯁꯥꯅ ꯁꯒꯣꯜ ꯑꯁꯤꯕꯨ ꯄꯨꯔꯒ ꯀꯣꯅꯨꯡꯗ ꯂꯥꯛꯀꯅꯤ ꯍꯥꯏꯕ ꯃꯗꯨꯇ ꯍꯥꯏꯌꯨ꯫ ꯅꯪꯕꯨ ꯑꯩꯈꯣꯏꯅ ꯐꯥꯔꯒ ꯄꯨꯕꯤꯔꯣꯏ꯫ ꯅꯠꯇ꯭ꯔꯕꯗꯤ ꯅꯪꯕꯨ ꯄꯨꯟꯗꯨꯅ ꯄꯨꯒꯅꯤ꯫ ꯑꯩꯒꯤ ꯏꯃꯥꯟꯅꯕ ꯃꯌꯥꯝꯅ ꯑꯩꯒꯤ ꯁꯒꯣꯜ ꯃꯔꯨꯝꯁꯤ ꯀꯗꯥꯏꯗꯒꯤ ꯐꯪꯕꯅꯣ ꯍꯥꯏꯕ ꯐꯥꯎꯕ ꯇꯥꯛꯄ ꯌꯥꯗꯗꯅ ꯇꯥꯛꯇ꯭ꯔꯤꯕꯅꯤ꯫ ꯅꯈꯣꯏ ꯃꯔꯤ ꯃꯉꯥꯅ ꯀꯣꯛꯌꯦꯠ ꯁꯦꯠꯆꯤꯟꯗꯨꯅ ꯐꯤꯖꯣꯜ ꯃꯆꯨ ꯃꯔꯥꯡ ꯈꯔ ꯁꯦꯠꯂꯒ ꯑꯩꯈꯣꯏ ꯏꯅꯤꯡꯊꯧꯒꯤ ꯃꯅꯥꯏꯅꯤ, ꯁꯒꯣꯜ ꯄꯤꯌꯨ ꯍꯥꯏꯔꯤꯕ꯫ ꯅꯤꯡꯊꯧ ꯍꯥꯏꯕꯗꯨꯕꯨ ꯀꯅꯥꯅꯣ? ꯃꯁꯛꯁꯨ ꯈꯪꯅꯕ ꯅꯠꯇꯦ꯫ ꯑꯩ, ꯑꯄꯪꯕ, ꯅꯤꯡꯊꯧ ꯍꯥꯏꯕꯗꯤ ꯂꯩꯕꯥꯛꯀꯤ ꯃꯄꯨꯅꯤ꯫ ꯑꯩ, ꯒꯙꯥ! ꯑꯩꯅ ꯁꯒꯣꯜꯒꯤ ꯃꯄꯨꯅꯤ꯫ ꯁꯒꯣꯜꯁꯦ ꯃꯄꯨ ꯑꯩꯒꯤ ꯅꯠꯇ꯭ꯔꯥ? ꯐꯣꯅꯣ, ꯅꯪꯅ ꯑꯩꯈꯣꯏꯕꯨ ꯃꯇꯝ ꯃꯥꯡꯍꯟꯕ, ꯋꯥꯍꯟꯕ ꯈꯪꯒꯅꯤꯗꯅ꯫ ꯅꯤꯡꯊꯧ ꯃꯅꯥꯏꯒꯤ ꯇꯧꯕ ꯉꯝꯕ ꯁꯛꯇꯤ ꯌꯦꯡꯍꯟꯕꯗ ꯇꯥꯔꯦꯗꯅ ꯅꯍꯥꯛ ꯍꯧꯖꯤꯛꯇꯤ꯫ ꯅꯈꯣꯏꯅ ꯁꯒꯣꯜ ꯑꯁꯤ ꯐꯥꯔꯒ ꯄꯨꯕ ꯉꯝꯒꯅꯤ ꯍꯥꯏꯔꯕꯗꯤ ꯐꯥꯔꯒ ꯄꯨꯖꯈ꯭ꯔꯣ꯫ ꯑꯗꯨꯒ ꯊꯥꯡ ꯇꯦꯟ ꯄꯥꯏꯕꯗꯤ ꯌꯥꯔꯣꯏ꯫ ꯑꯩꯒꯤ ꯁꯒꯣꯜ ꯑꯁꯤꯗ ꯑꯁꯣꯛ ꯑꯄꯟ ꯍꯦꯛ ꯌꯥꯎꯕꯗ ꯑꯩꯅ ꯅꯈꯣꯏꯕꯨ ꯂꯦꯝꯅ ꯊꯥꯔꯣꯏ꯫ ꯐꯣꯅꯣꯒꯤ ꯑꯀꯟꯕ ꯋꯥꯉꯥꯡ ꯑꯗꯨꯅ ꯃꯅꯥꯏ ꯃꯔꯤ ꯃꯉꯥ ꯑꯗꯨ ꯃꯐꯤ ꯁꯦꯝꯗꯨꯅ ꯁꯒꯣꯜ ꯑꯗꯨꯕꯨ ꯐꯥꯅꯕ ꯍꯣꯠꯅꯩ꯫ ꯁꯤꯡꯈ꯭ꯔꯕ, ꯃꯤꯗꯒꯤ ꯍꯦꯟꯅ ꯚꯥꯞ ꯇꯥꯈ꯭ꯔꯕ ꯁꯒꯣꯜ ꯑꯗꯨꯅ ꯁꯔꯩ ꯁꯔꯥ ꯇꯧꯕꯗ ꯐꯥꯕ ꯁꯨꯡꯉꯝ ꯉꯝꯂꯝꯗꯦ꯫ ꯍꯣꯠꯅꯕ ꯌꯥꯕ ꯍꯣꯠꯅꯔꯦ꯫ ꯁꯒꯣꯜ ꯑꯗꯨꯒꯤ ꯈꯨꯀꯥꯎꯗ ꯃꯈꯣꯏ ꯑꯅꯥꯕ ꯐꯥꯎꯕ ꯅꯠꯇꯅ ꯀꯔꯤꯁꯨ ꯎꯄꯥꯏ ꯂꯩꯇꯦ꯫ ꯍꯨꯃꯥꯡ ꯑꯣꯔꯣ ꯑꯣꯔꯣ ꯇꯥꯅꯔꯦ꯫ ꯁꯣꯔ ꯊꯕꯦꯠ ꯊꯕꯦꯠ ꯍꯣꯟꯗꯨꯅ ꯋꯥꯕꯅ ꯄꯣꯞ ꯇꯥꯔꯦ꯫ ꯐꯣꯅꯣꯒꯤ ꯃꯃꯥ ꯃꯄꯥꯗꯨ ꯀꯨꯝꯍꯩ ꯌꯦꯡꯕꯗ ꯏꯁꯤ ꯁꯤꯅ ꯅꯣꯛꯅꯤꯡꯏ꯫ ꯐꯣꯡꯅ ꯅꯣꯛꯎꯕꯗꯤ ꯀꯤꯔꯗꯨꯅ ꯃꯆꯤꯟ ꯈꯨꯝꯂꯗꯨꯅ ꯅꯣꯛꯏ꯫ ꯑꯩꯒꯤꯗꯤ ꯁꯒꯣꯜꯁꯤ ꯄꯨꯖꯈ꯭ꯔꯣ ꯍꯥꯏꯔꯦꯗꯅ꯫ ꯅꯈꯣꯏꯅ ꯉꯝꯗ꯭ꯔꯕꯅꯤꯅ ꯄꯨꯕ ꯌꯥꯔꯔꯣꯏ꯫ ꯑꯩꯒꯤ ꯁꯒꯣꯜ ꯃꯆꯥꯁꯦ ꯋꯥꯕꯅ ꯂꯣꯏꯔꯝꯂꯅꯤ꯫ ꯑꯇꯥꯡꯕꯤ, ꯂꯥꯛꯑꯣ, ꯁꯤꯗ ꯀꯨꯜꯂꯨ꯫ ꯁꯒꯣꯜ ꯃꯆꯥ ꯑꯗꯨ ꯅꯤꯡꯊꯤꯅ ꯀꯨꯜꯂꯤ꯫ ꯎꯕꯗ ꯄꯨꯡꯉꯛ ꯉꯛꯑꯦ ꯅꯤꯡꯊꯧ ꯃꯅꯥꯏꯁꯤꯡ ꯑꯗꯨ꯫ ꯃꯔꯨꯞꯁꯤꯡ, ꯀꯥꯟꯅꯔꯔꯣꯏ ꯑꯩꯈꯣꯏ꯫ ꯂꯥꯛꯑꯣ, ꯆꯠꯂꯁꯤ꯫ ꯏꯅꯤꯡꯊꯧꯗ ꯍꯪꯀꯠꯂꯨꯔꯁꯤ꯫ ꯅꯝ ꯍꯥꯗꯨꯅ ꯁꯒꯣꯜ ꯑꯁꯦ ꯃꯍꯥꯛꯄꯨ ꯄꯨꯕ ꯌꯥꯔꯣꯏ꯫ ꯐꯣꯅꯣꯒ ꯌꯥꯅꯗ꯭ꯔꯤꯕ ꯃꯈꯩ ꯁꯒꯣꯜ ꯂꯧꯕ ꯊꯥꯕꯤꯔꯅꯨ ꯍꯥꯏꯔꯨꯔꯁꯤ꯫ ꯂꯥꯛꯑꯣ, ꯃꯔꯨꯞꯁꯤꯡ, ꯆꯠꯅꯕ ꯇꯧꯔꯁꯤ꯫ ꯅꯤꯡꯊꯧ ꯃꯅꯥꯏꯁꯤꯡ ꯑꯗꯨ ꯆꯠꯈ꯭ꯔꯦ꯫ ꯐꯣꯅꯣꯒꯤ ꯃꯃꯥ ꯃꯄꯥꯅ ꯃꯆꯥꯒꯤ ꯃꯇꯧ ꯑꯗꯨꯗ ꯈꯔ ꯊꯧꯅꯥ ꯂꯥꯛꯆꯔꯝꯃꯤ꯫ ꯍꯣꯏꯗ, ꯅꯤꯡꯊꯧꯒꯤ ꯃꯅꯥꯏꯅꯤ ꯍꯥꯏꯗꯨꯅꯕꯨ ꯏꯔꯥꯏ ꯂꯥꯏꯅ ꯄꯤꯊꯣꯛꯄ ꯌꯥꯕ꯭ꯔꯥ? ꯏꯆꯥꯅ ꯇꯧꯔꯤꯕꯁꯤ ꯆꯨꯝꯃꯤ꯫ ꯃꯆꯥꯒꯤ ꯃꯊꯧꯅꯥ ꯂꯩꯕ ꯋꯥꯉꯥꯡ ꯇꯥꯕꯗ ꯃꯃꯥ ꯃꯄꯥꯅ ꯐꯣꯅꯣꯕꯨ ꯇꯔꯥꯏ ꯇꯔꯥꯏꯅ ꯂꯧꯕ ꯉꯝꯗꯦ꯫ ꯃꯇꯝ ꯑꯃꯗ ꯐꯣꯅꯣꯒꯤ ꯑꯄꯪ ꯃꯥꯟꯅ ꯃꯇꯧ ꯑꯗꯨꯗ ꯀꯔꯤꯁꯨ ꯑꯣꯏꯗꯅ ꯈꯜꯂꯝꯕ ꯑꯗꯨ ꯉꯁꯤꯗꯤ ꯃꯆꯥꯅꯨꯄꯥꯁꯤ ꯅꯨꯄꯥ ꯊꯣꯛꯄ ꯃꯤ ꯑꯃ ꯑꯣꯏꯅ ꯎꯕ ꯍꯧꯔꯛꯂꯦ꯫ ꯊꯪꯅꯕ ꯀꯩꯔꯣꯏ ꯂꯩꯀꯥꯏꯒꯤ ꯃꯤꯁꯤꯡꯅ ꯉꯥꯡꯅꯕꯗꯒꯤ ꯃꯤꯄꯨꯝ ꯂꯣꯏꯅ ꯇꯥꯅꯔꯦ꯫ ꯐꯣꯅꯣꯒꯤ ꯁꯒꯣꯜ ꯑꯗꯨꯕꯨ ꯅꯤꯡꯊꯧ ꯃꯅꯥꯏ ꯃꯔꯤ ꯃꯉꯥꯅ ꯐꯥꯕ ꯉꯝꯗꯦ꯫ ꯎꯄꯥꯏ ꯂꯩꯇꯗꯨꯅ ꯍꯟꯈ꯭ꯔꯦ ꯍꯥꯏꯅꯩꯅꯦ꯫ ꯑꯦ, ꯀꯔꯤꯒꯤꯅꯣꯅꯦ ꯅꯤꯡꯊꯧꯅ ꯐꯣꯅꯣꯒꯤ ꯁꯒꯣꯜ ꯑꯗꯨꯕꯨ ꯄꯨꯔꯛꯎ ꯍꯥꯏꯔꯤꯕꯗꯤ? ꯅꯠꯇꯦꯅꯦ, ꯑꯉꯥꯡ ꯑꯗꯨꯅ ꯁꯒꯣꯜ ꯃꯆꯥ ꯑꯃꯇꯪ ꯂꯣꯏꯖꯕ ꯑꯗꯨꯗ ꯏꯅꯤꯡꯊꯧ ꯃꯥꯅ ꯀꯔꯤꯒꯤ, ꯅꯠꯇꯦꯅꯦ, ꯃꯥꯅ ꯀꯜꯂꯛꯏꯕ ꯑꯗꯨꯕꯨ ꯀꯔꯤꯒꯤꯅꯣꯕ? ꯑꯗꯨꯕꯨ ꯑꯩ ꯑꯣꯏꯔꯗꯤ ꯄꯤꯈꯤꯅꯤ꯫ ꯁꯅꯥ ꯂꯨꯄꯥ ꯄꯤꯔꯛꯂꯗꯤ ꯌꯥꯏ ꯍꯥꯏꯕꯗ ꯅꯤꯡꯊꯧꯅ ꯃꯔꯥꯏꯅ ꯍꯔꯥꯎ ꯍꯔꯥꯎ ꯄꯤꯖꯔꯛꯀꯅꯤꯗꯅ꯫ ꯄꯪ ꯇꯧꯔꯤꯅꯤ꯫ ꯂꯩꯕꯥꯛ ꯑꯃꯒꯤ ꯅꯤꯡꯊꯧꯒ ꯃꯨꯛꯅꯔꯒ ꯑꯋꯥꯐꯝꯗ ꯇꯥꯅꯕꯅꯦ꯫ ꯐꯣꯅꯣꯒꯤ ꯃꯃꯥ ꯃꯄꯥꯁꯨ ꯄꯪꯉꯤꯗ꯫ ꯃꯆꯥꯅꯨꯄꯥꯗꯨꯗ ꯚꯥꯞ ꯒ꯭ꯌꯥꯟ ꯇꯥꯍꯜꯂꯒ, "ꯍꯦ ꯄꯪꯕ, ꯅꯪꯒꯤ ꯁꯒꯣꯜꯁꯤ ꯆꯥꯕ ꯌꯥꯕ꯭ꯔꯥ? ꯅꯤꯡꯊꯧꯗ ꯃꯃꯜ ꯆꯥꯎꯅ ꯍꯥꯏꯕꯗ ꯄꯤꯔꯛꯀꯅꯤ, ꯄꯤꯊꯣꯛꯁꯤ ꯍꯥꯏꯅ ꯍꯥꯏꯕꯗ ꯀꯩꯗꯧꯕꯒꯤ ꯌꯥꯔꯣꯏꯗꯧꯔꯤꯕꯅꯣ?" ꯃꯃꯥ ꯃꯄꯥꯗꯣ ꯐꯥꯈ꯭ꯔꯒ ꯐꯒꯗꯧꯅꯤ꯫ ꯍꯧꯖꯤꯛ ꯅꯤꯡꯊꯧꯒꯤ ꯃꯅꯥꯏꯁꯤꯡ ꯑꯅꯤꯔꯛ ꯁꯨꯔꯦ ꯂꯥꯛꯂꯝ꯫ ꯊꯣꯕ ꯑꯃꯗꯤ ꯁꯣꯏꯗꯅ ꯂꯥꯛꯑꯅꯤꯀꯣ꯫ ꯏꯆꯥꯅꯨꯄꯥꯅ ꯃꯔꯨꯝ ꯑꯃꯗ ꯄꯤꯌꯨ, ꯀꯗꯥꯏꯗꯒꯤ ꯐꯪꯉꯤ, ꯀꯅꯥꯅ ꯄꯤꯔꯛꯄꯅꯣ ꯍꯥꯏꯔꯨꯕꯕꯨ ꯍꯥꯏꯗꯣꯛꯄ ꯌꯥꯗꯦ, ꯁꯨꯃꯥꯏꯅ ꯍꯦꯛ ꯍꯥꯏꯔꯛꯀꯨꯝꯕ꯫ ꯍꯧꯖꯤꯛꯇꯤ ꯃꯣꯏ ꯅꯨꯡꯉꯥꯏꯔꯅꯤ꯫ ꯁꯒꯣꯜ ꯃꯆꯥ ꯑꯃꯒꯤ ꯍꯥꯛꯇꯛꯇ ꯃꯈꯣꯏ ꯏꯃꯨꯡꯗꯣ ꯑꯋꯥꯐꯝꯗ ꯇꯥꯗꯣꯏꯅꯤ ꯌꯦꯡꯉꯨ꯫ ꯁꯣꯝꯗꯅ ꯅꯤꯡꯊꯧ ꯑꯗꯨꯅ ꯃꯅꯥꯏꯁꯤꯡ ꯍꯜꯂꯛꯄꯒꯤ ꯄꯥꯎ ꯉꯥꯏꯔꯤ꯫ ꯌꯥꯝꯅ ꯂꯥꯡꯇꯛꯅꯅ, ꯆꯔꯥꯡ ꯈꯣꯏꯔꯥꯡꯅꯅ ꯁꯒꯣꯜꯒꯤ ꯏꯈꯧ ꯂꯥꯡꯂꯤ꯫ ꯃꯅꯥꯏꯁꯤꯡ ꯌꯧꯔꯛꯂꯦ ꯍꯥꯏꯗꯨꯅ ꯊꯣꯉꯥꯛꯄꯅ ꯄꯥꯎ ꯄꯤꯔꯔꯦ꯫ ꯃꯅꯥꯏꯁꯤꯡ ꯑꯗꯨ ꯂꯣꯏꯅ ꯆꯪꯍꯜꯂꯛꯎ ꯍꯥꯏꯗꯨꯅ ꯅꯤꯡꯊꯧ ꯃꯅꯥꯏ ꯃꯔꯤ ꯃꯉꯥꯗꯨ ꯅꯤꯡꯊꯧꯗ ꯈꯨ ꯈꯨꯗꯛ ꯀꯨꯟꯗꯨꯅ ꯈꯨꯔꯨꯝꯂꯒ ꯄꯥꯎ ꯇꯝꯖꯩ꯫ ꯏꯅꯤꯡꯊꯧ, ꯏꯅꯤꯡꯊꯧ ꯑꯣꯏꯅ ꯂꯦꯡꯂꯒ ꯁꯒꯣꯜ ꯑꯗꯨꯕꯨ ꯌꯦꯡꯕ ꯂꯥꯛꯄꯤꯅꯕ ꯐꯣꯅꯣꯅ ꯍꯥꯏꯖꯔꯛꯏ꯫ ꯀꯔꯤ ꯍꯥꯏꯕ? ꯅꯤꯡꯊꯧ ꯑꯃꯗ ꯁꯒꯣꯜ ꯃꯆꯥ ꯑꯃꯒꯤꯗꯃꯛ ꯌꯦꯡꯕ ꯂꯥꯛꯎ ꯍꯥꯏꯔꯛꯄ? ꯍꯣꯏ, ꯅꯈꯣꯏ ꯃꯔꯤ ꯃꯉꯥꯅ ꯁꯒꯣꯜ ꯃꯆꯥ ꯑꯗꯨꯕꯨ ꯐꯥꯗꯨꯅ ꯄꯨꯔꯛꯇ꯭ꯔꯤꯕ ꯃꯔꯝ ꯀꯔꯤꯒꯤꯅꯣ? ꯏꯅꯤꯡꯊꯧ, ꯁꯒꯣꯜ ꯑꯗꯨꯕꯨ ꯐꯥꯗꯨꯅ ꯄꯨꯅꯕ ꯐꯅ ꯀꯟꯅ ꯑꯩꯈꯣꯏꯁꯨ ꯍꯣꯠꯅꯖꯕꯅꯤ꯫ ꯌꯦꯡꯕꯤꯌꯨ, ꯏꯁꯥꯗ ꯇꯥꯔꯤꯕ ꯗꯥꯛꯐꯝ ꯃꯌꯥꯝ ꯑꯁꯦ ꯑꯃꯨꯛꯇ ꯌꯦꯡꯕꯤꯌꯨ, ꯏꯅꯤꯡꯊꯧ꯫ ꯑꯣ, ꯐꯣꯅꯣꯒꯤ ꯁꯒꯣꯜ ꯑꯁꯤ ꯃꯇꯤꯛ ꯃꯊꯧꯅꯥꯁꯨ ꯂꯩꯕ ꯑꯣꯏꯔꯦ꯫ ꯑꯩꯁꯨ ꯃꯍꯥꯛꯀꯤ ꯁꯒꯣꯜ ꯑꯁꯤꯕꯨ ꯌꯦꯡꯂꯨꯗꯕ ꯌꯥꯗ꯭ꯔꯦ꯫ ꯑꯩ, ꯏꯅꯥꯏꯆꯥ, ꯐꯔꯦ꯫ ꯍꯟꯗꯛꯇꯤ ꯅꯈꯣꯏꯕꯨ ꯊꯥꯔꯨꯕꯒꯤ ꯀꯥꯟꯅꯗ꯭ꯔꯦ꯫ ꯅꯤꯡꯊꯧ ꯏꯁꯥꯃꯛ ꯐꯣꯅꯣꯒꯤ ꯈꯨꯡꯒꯪ ꯑꯗꯨꯗ ꯑꯩ ꯏꯁꯥꯃꯛ ꯆꯠꯂꯒꯅꯤ꯫ ꯑꯩ, ꯅꯈꯣꯏ ꯊꯧꯔꯥꯡ ꯇꯧꯔꯣ꯫ ꯁꯒꯣꯜ ꯂꯥꯟꯃꯤ 500 ꯂꯥꯟꯃꯤ, ꯑꯗꯨꯒ ꯈꯣꯡ ꯂꯥꯟꯃꯤ ꯃꯁꯤꯡ 100 100ꯗꯒꯤ ꯇꯥꯕ ꯌꯥꯗꯦꯀꯣ꯫ ꯅꯤꯡꯊꯧ ꯌꯥꯊꯪ ꯃꯇꯨꯡ ꯏꯟꯅ ꯁꯒꯣꯜ ꯇꯣꯡꯕ 10ꯅ ꯃꯥꯏꯀꯩ ꯃꯥꯏꯀꯩ ꯆꯠꯇꯨꯅ ꯄꯥꯎꯊꯥꯡ ꯂꯥꯎꯈ꯭ꯔꯦ꯫ ꯂꯩꯕꯥꯛ ꯑꯗꯨꯒꯤ ꯄ꯭ꯔꯖꯥ ꯄꯨꯝꯕ ꯂꯣꯏꯅ ꯇꯥꯟꯅꯈ꯭ꯔꯦ꯫ ꯍꯌꯦꯡ ꯏꯅꯤꯡꯊꯧꯅ ꯐꯣꯅꯣꯒꯤ ꯈꯨꯜꯗ ꯆꯠꯀꯗꯧꯔꯤ꯫ ꯋꯥ ꯋꯥ ꯂꯥꯎꯅꯔꯦ꯫ ꯃꯤ ꯍꯥꯏꯕ ꯑꯁꯤꯗꯤ ꯉꯥꯡꯅꯕꯒꯤ ꯄꯦꯟꯕ ꯅꯥꯏꯗꯦ꯫ ꯃꯍꯩ ꯃꯍꯩ ꯄꯪꯍꯥꯏꯗ ꯍꯥꯏꯅꯩ꯫ ꯂꯩꯕꯥꯛꯀꯤ ꯅꯤꯡꯊꯧ ꯏꯀꯥꯏꯔ ꯃꯥꯜꯂꯦ꯫ ꯃꯅꯥꯏꯁꯤꯡ ꯑꯅꯤꯔꯛ ꯊꯥꯔꯨꯕꯗ ꯄꯣꯅꯣꯅ ꯁꯒꯣꯜ ꯄꯤꯔꯛꯇꯕꯗꯒꯤ ꯅꯤꯡꯊꯧ ꯃꯁꯥꯃꯛ ꯆꯠꯂꯒ ꯄꯣꯅꯣꯗ ꯁꯒꯣꯜ ꯄꯤꯌꯨ ꯅꯤꯕ ꯆꯠꯀꯗꯧꯔꯤꯕ ꯃꯥꯜꯂꯤ꯫ ꯑꯃꯅ ꯍꯥꯏ, ꯅꯤꯡꯊꯧ ꯁꯥꯎꯔꯦ꯫ ꯂꯥꯞꯈ꯭ꯔꯕ ꯂꯝ ꯑꯗꯨꯗ ꯂꯩꯕꯥꯛ ꯑꯃꯒꯤ ꯅꯤꯡꯊꯧꯅ ꯅꯨꯃꯤꯠ 4ꯅꯤ 5ꯅꯤ ꯆꯪꯅ ꯈꯣꯡꯁꯥꯟꯒꯅꯤ꯫ ꯃꯁꯤꯕꯨ ꯑꯉꯛꯄ ꯋꯥ ꯅꯠꯇ꯭ꯔꯅꯤ? ꯁꯣꯏꯗ꯭ꯔꯦ, ꯍꯟꯗꯛꯇꯤ ꯐꯣꯅꯣ ꯑꯉꯥꯡ ꯑꯣꯟꯕ ꯍꯥꯏꯅ ꯄꯉꯥꯡꯗ ꯉꯥꯡꯅꯩ꯫ ꯐꯣꯅꯣꯒꯤ ꯃꯃꯥ ꯃꯄꯥ, ꯐꯣꯅꯣ ꯄꯥꯎ ꯑꯁꯤ ꯇꯥꯔꯦ꯫ ꯐꯣꯅꯣꯒꯤ ꯃꯃꯥ ꯃꯄꯥꯗꯤ ꯄꯥꯈꯠꯄꯅ ꯊꯛ ꯊꯛ ꯅꯤꯛꯈ꯭ꯔꯦ꯫ ꯐꯣꯅꯣ, ꯍꯌꯦꯡꯃꯛ ꯏꯅꯤꯡꯊꯧꯗꯣ ꯑꯩꯈꯣꯏꯒꯤ ꯈꯨꯡꯒꯪꯒꯤꯗꯃꯛ ꯈꯣꯡꯁꯥꯜꯂꯛꯂꯒꯅꯤ꯫ ꯅꯤꯡꯊꯧ ꯃꯁꯥꯃꯛ ꯂꯥꯛꯂꯕꯅꯤꯅ ꯅꯪꯒꯤ ꯎꯄꯥꯏ ꯂꯩꯔꯔꯣꯏ꯫ ꯏꯃꯥ, ꯀꯔꯤꯒꯤ ꯂꯣꯠꯀꯗꯧꯔꯤꯕꯅꯣ? ꯅꯤꯡꯊꯧ ꯃꯁꯥꯃꯛ ꯌꯦꯡꯕ ꯂꯥꯛꯆꯔꯤꯕꯅꯤ꯫ ꯄꯥꯈꯠꯀꯅꯨ ꯏꯃꯥ꯫ ꯑꯩꯒꯤ ꯁꯒꯣꯜꯒꯤ ꯃꯒꯨꯟ ꯇꯥꯕꯗ ꯅꯤꯡꯊꯧ ꯑꯗꯣ ꯌꯦꯡꯅꯤꯡꯕ ꯑꯣꯏꯔꯝꯒꯅꯤ ꯏꯃꯥ꯫ ꯀꯔꯤꯃꯠꯇ ꯅꯨꯡꯁꯥ ꯊꯤꯔꯨꯅꯨ꯫ ꯑꯍꯤꯡ ꯑꯃꯠꯇꯗ ꯑꯗꯨꯛ ꯌꯥꯝꯈ꯭ꯔꯕ ꯊꯧꯔꯥꯡ ꯂꯥꯡꯂꯤ꯫ ꯆꯠꯀꯗꯕ ꯁꯒꯣꯜ, ꯁꯃꯨ, ꯅꯤꯡꯊꯧ ꯆꯠꯄꯗ ꯏꯅꯒꯗꯕ ꯈꯣꯡꯃꯤ ꯂꯥꯟꯃꯤ, ꯂꯝꯕꯤꯗ ꯉꯥꯏꯍꯥꯛ ꯄꯟꯕꯗ ꯆꯥꯅ ꯊꯛꯅꯕ ꯂꯣꯏꯅꯃꯛ ꯁꯤꯟꯕ ꯂꯣꯏꯔꯦ꯫ ꯀꯣꯅꯨꯡꯗ ꯂꯩꯍꯧꯒꯗꯕ, ꯆꯠꯀꯗꯕ ꯃꯤ ꯃꯁꯤꯡ ꯄꯥꯈ꯭ꯔꯦ꯫ ꯆꯠꯀꯦ ꯉꯥꯛꯇꯅꯤ, ꯂꯩꯍꯧꯒꯦ ꯍꯥꯏꯕ ꯑꯃꯠꯇ ꯌꯥꯎꯗ꯭ꯔꯦ꯫ ꯀꯣꯅꯨꯡ ꯉꯥꯛꯍꯧꯅꯕ ꯂꯥꯟꯃꯤ ꯐꯥꯎꯕ ꯃꯁꯤꯡ ꯐꯅ ꯌꯥꯝꯅ ꯍꯟꯊꯔꯝꯃꯤ꯫ ꯅꯤꯡꯊꯧꯒꯤ ꯃꯆꯥꯅꯨꯄꯤ ꯔꯥꯖꯀꯟꯌꯥ ꯐꯣꯅꯣꯒꯤ ꯈꯨꯡꯒꯪ ꯑꯗꯨꯗ ꯆꯠꯄ ꯌꯥꯎꯒꯗꯧꯔꯤ꯫ ꯁꯒꯣꯜ ꯃꯆꯥ ꯑꯗꯨꯒꯤ ꯋꯥꯔꯤ ꯇꯥꯕꯗ ꯌꯦꯡꯅꯤꯡꯕꯅ ꯉꯥꯎꯗꯨꯅ ꯂꯩꯔꯝꯕꯤ ꯔꯥꯖꯀꯟꯌꯥ ꯑꯗꯨ ꯃꯄꯥꯕꯨꯡꯒ ꯂꯣꯏꯅꯅ ꯁꯥꯡꯂꯕ ꯈꯣꯡꯆꯠ ꯑꯃ ꯆꯠꯀꯅꯤ, ꯑꯗꯨꯒ ꯁꯒꯣꯜ ꯑꯗꯨꯕꯨ ꯎꯕ ꯐꯪꯒꯅꯤ ꯈꯜꯂꯨꯕꯗ ꯃꯊꯨꯝ ꯃꯔꯥꯡ ꯍꯧꯈ꯭ꯔꯦ꯫ ꯂꯩꯖꯕ ꯐꯤꯔꯣꯜ ꯂꯩꯇꯦꯡꯗꯨꯅ ꯁꯅꯥ ꯂꯨꯄꯥ ꯍꯤꯔꯥ ꯃꯅꯤ ꯃꯨꯛꯇꯥ ꯀꯌꯥꯅ ꯂꯩꯇꯦꯡꯂꯗꯨꯅ ꯌꯥꯝꯅ ꯀꯦꯅ ꯆꯠꯅꯕ ꯊꯧꯔꯥꯡ ꯇꯧꯈ꯭ꯔꯦ꯫ ꯃꯍꯥꯔꯥꯅꯤꯗꯤ ꯌꯥꯎꯔꯣꯏꯗꯧꯔꯤ꯫ ꯂꯩꯕꯥꯛ ꯉꯥꯛꯍꯧꯕꯒꯤ ꯊꯕꯛ ꯄꯨꯍꯧꯒꯗꯧꯔꯤ꯫ ꯅꯣꯡ ꯉꯥꯜꯂꯛꯄꯗ ꯖꯇ꯭ꯔꯥ ꯇꯧꯕꯒꯤ ꯑꯐꯕ ꯄꯨꯡꯐꯝꯗ ꯙꯨꯞ ꯊꯥꯎꯃꯩ ꯊꯥꯗꯨꯅ ꯅꯤꯡꯊꯧꯅ ꯈꯣꯡꯁꯥꯟꯕ ꯍꯧꯔꯝꯗꯥꯏꯒꯤ ꯕꯖꯥꯏ ꯕꯦꯡꯒꯨꯟ ꯈꯣꯡꯗꯨꯅ ꯑꯉꯛꯄ ꯑꯣꯏꯈ꯭ꯔꯦ꯫ ꯅꯤꯡꯊꯧ ꯔꯥꯖꯀꯟꯌꯥ ꯄꯨꯟꯅ ꯁꯒꯣꯜ ꯒꯥꯔꯤ ꯑꯃꯗ ꯇꯣꯡꯗꯨꯅ ꯈꯣꯡꯁꯥꯟꯕ ꯍꯧꯔꯛꯂꯤ꯫ ꯂꯝꯕꯤꯒꯤ ꯃꯇꯥꯏ ꯃꯇꯥꯏꯗ ꯃꯥꯒꯤ ꯃꯥꯒꯤ ꯂꯩꯖꯕ ꯐꯤꯔꯣꯜ ꯁꯦꯠ ꯆꯥꯗꯨꯅ ꯃꯖꯥ ꯏꯕꯦꯝꯃ ꯌꯥꯎꯅ ꯅꯤꯡꯊꯧꯅ ꯂꯥꯛꯄ ꯌꯦꯡꯍꯧꯅꯕꯒꯤꯗꯃꯛ ꯃꯤꯅ ꯀ꯭ꯔꯤꯛ ꯀ꯭ꯔꯤꯛ ꯏꯟꯅꯈ꯭ꯔꯦ꯫ ꯐꯣꯅꯣꯒꯤ ꯈꯨꯜꯒꯤ ꯃꯤ ꯄꯨꯝꯕ ꯑꯉꯥꯡ ꯑꯍꯜ ꯈꯥꯛꯇꯅ ꯅꯤꯡꯊꯧ ꯂꯥꯛꯄ ꯌꯦꯡꯍꯧꯅꯕ ꯍꯥꯏꯗꯨꯅ ꯅꯨꯃꯤꯠ ꯃꯁꯤꯡ ꯄꯥꯗꯨꯅ ꯂꯩꯅꯈ꯭ꯔꯦ꯫ ꯅꯨꯃꯤꯠ 4ꯅꯤ ꯁꯨꯕꯗ ꯌꯧꯔꯛꯀꯅꯤꯒ, 3ꯅꯤ ꯁꯨꯕꯗ ꯌꯧꯔꯛꯀꯅꯤꯒ, ꯂꯩꯕꯥꯛ ꯄꯨꯝꯕ ꯄꯨꯝꯂꯥꯡ ꯂꯥꯡꯅꯔꯦ꯫ ꯐꯣꯅꯣꯒꯤ ꯃꯃꯥ ꯃꯄꯥꯗꯤ ꯃꯌꯥꯝꯅ ꯂꯥꯡꯅꯕ ꯑꯗꯨ ꯇꯥꯔꯒ ꯄꯥꯈꯠꯄꯅ ꯂꯣꯏꯔꯦ꯫ ꯀꯔꯝꯕ ꯌꯥꯊꯪ ꯇꯥꯎꯊꯔꯛꯀꯕ? ꯀꯔꯝꯕ ꯗꯟꯗꯤ ꯏꯆꯥꯗ ꯄꯤꯒꯦ ꯍꯥꯏꯒꯗꯧꯔꯤ? ꯏꯆꯥꯒꯤ ꯃꯔꯥꯏꯕꯛ ꯀꯔꯝ ꯊꯣꯛꯂꯒꯕ? ꯑꯗꯨꯕꯨ ꯐꯣꯅꯣꯗꯤ ꯅꯤꯡꯉꯥꯏꯗꯅ ꯃꯥꯒꯤ ꯁꯒꯣꯜ ꯑꯗꯨꯕꯨ ꯇꯛꯄꯒ ꯅꯥꯟꯕꯒ ꯍꯦꯟꯅ ꯃꯁꯛ ꯃꯆꯨ ꯊꯣꯛꯅꯕ ꯍꯣꯠꯅꯔꯤ꯫ ꯂꯩꯕꯥꯛ ꯑꯃꯒꯤ ꯅꯤꯡꯊꯧ ꯐꯥꯎꯕ ꯃꯥꯒꯤ ꯁꯒꯣꯜ ꯌꯦꯡꯕ ꯂꯥꯛꯂꯅꯤ ꯈꯜꯂꯨꯕꯗ ꯃꯇꯣꯝꯇ ꯅꯨꯡꯉꯥꯏꯖꯩ꯫ ꯃꯥꯒꯤ ꯂꯩꯖꯕ ꯐꯤꯔꯣꯜ ꯁꯨꯗꯣꯛ ꯆꯥꯝꯊꯣꯛꯄ ꯄꯨꯝꯅꯃꯛ ꯂꯣꯏꯈ꯭ꯔꯦ꯫ ꯃꯆꯥꯅꯨꯄꯥꯒꯤ ꯊꯧ ꯁꯥꯗꯅ ꯂꯩꯕꯥꯛꯀꯤ ꯅꯤꯡꯊꯧ ꯂꯥꯛꯀꯅꯤ ꯍꯥꯏꯕꯒꯤ ꯃꯐꯤ ꯃꯔꯣꯜ ꯁꯨꯗꯣꯛ ꯆꯥꯝꯊꯣꯛꯄ, ꯁꯒꯣꯜ ꯇꯛꯊꯣꯛ ꯅꯥꯟꯊꯣꯛꯄ, ꯂꯝ ꯇꯨ ꯁꯦꯡꯗꯣꯛꯄ ꯎꯔꯒ ꯅꯨꯡꯉꯥꯏꯕ ꯍꯔꯥꯎꯕ ꯄꯣꯛꯄꯗꯤ ꯂꯥꯏꯔꯗꯅ ꯃꯆꯥꯒꯤ ꯃꯔꯥꯏꯕꯛ ꯅꯤꯡꯊꯧꯅ ꯀꯔꯤ ꯍꯥꯏꯅ ꯅꯣꯡꯗꯝꯕꯤꯔꯛꯀꯗꯧꯔꯤꯕꯒꯦ ꯈꯜꯂꯨꯕꯗ ꯉꯥꯏꯍꯥꯛꯇ ꯄꯣꯊꯥꯐꯝ ꯈꯪꯗ꯭ꯔꯦ꯫ ꯂꯝꯕꯤ ꯁꯣꯔꯣꯛ, ꯂꯩꯔꯛ ꯈꯨꯂꯛ ꯌꯦꯡꯉꯨ ꯎꯔꯕ ꯈꯨꯗꯤꯡ ꯅꯤꯡꯊꯧ ꯂꯥꯛꯀꯅꯤ ꯍꯥꯏꯕꯒꯤ ꯃꯤꯁꯤꯡꯇꯅ ꯄ꯭ꯔꯤꯛ ꯄ꯭ꯔꯤꯛ ꯁꯧ ꯁꯥꯕ ꯃꯈꯩ ꯏꯟꯅꯔꯕ꯫ ꯂꯩꯕꯥꯛ ꯅꯤꯡꯊꯧꯅ ꯆꯍꯤ ꯆꯥ ꯀꯌꯥ ꯄꯥꯜꯂꯛꯄꯗ ꯑꯁꯨꯝꯅ ꯂꯨꯖꯤꯡ ꯂꯣꯌꯥ ꯌꯧꯅ ꯈꯝ ꯊꯦꯡꯂꯕ ꯈꯨꯡꯒꯪꯗ ꯂꯥꯛꯄ ꯍꯥꯏꯕ ꯑꯁꯤ ꯍꯟꯗꯛꯀꯤ ꯑꯁꯤꯅ ꯑꯍꯥꯟꯕꯅꯤ꯫ ꯑꯗꯨꯒꯤꯁꯨ ꯃꯊꯛꯇ ꯃꯖꯥ ꯏꯕꯦꯝꯃ ꯁꯛꯇ ꯆꯨꯗ ꯐꯖꯕꯒꯤ ꯄꯥꯎꯅ ꯂꯩꯕꯥꯛ ꯁꯤꯟ ꯊꯨꯡꯅ ꯇꯥꯟꯅꯔꯕ ꯃꯍꯥꯛꯁꯨ ꯅꯤꯡꯊꯧꯒ ꯂꯣꯏꯅꯔꯛꯀꯅꯤ ꯍꯥꯏꯕ ꯑꯁꯤꯅꯤ ꯃꯤꯄꯨꯝ ꯈꯨꯗꯤꯡꯅ ꯑꯃꯨꯛꯀ ꯍꯦꯟꯅ ꯈꯧꯔꯥꯡꯅꯔꯤꯕ ꯑꯁꯤ꯫ ꯃꯥꯒꯤ ꯃꯥꯒꯤ ꯂꯩꯔꯛ ꯈꯨꯂꯛ, ꯌꯨꯝ ꯃꯄꯥ, ꯊꯣꯡꯒꯥꯟ ꯃꯄꯥ ꯁꯤꯠ ꯁꯤꯠ ꯅꯥꯟꯅ ꯊꯝꯅꯈ꯭ꯔꯦ꯫ ꯀꯅꯥ ꯑꯃꯅ ꯊꯥꯖꯅꯗꯦ꯫ ꯑꯁꯨꯛ ꯀꯨꯏꯔꯕ ꯃꯇꯝ ꯑꯁꯤ ꯅꯣꯡꯃꯇ ꯂꯩꯕꯥꯛꯀꯤ ꯅꯤꯡꯊꯧꯅ ꯈꯣꯡꯁꯥꯜꯂꯛꯈꯤꯕ ꯌꯥꯎꯈꯤꯗ꯭ꯔꯤ꯫ ꯂꯝꯕꯤ ꯊꯣꯡ ꯐꯠꯈꯤꯗ꯭ꯔꯕ ꯂꯩꯕꯥꯛ ꯑꯗꯨꯒꯤ ꯏꯔꯣꯏ ꯂꯣꯏꯕꯗ ꯂꯩꯕ ꯈꯨꯡꯒꯪ ꯑꯃꯗ ꯂꯩꯕꯥꯛ ꯑꯃꯒꯤ ꯅꯤꯡꯊꯧꯅ ꯆꯠꯄ ꯍꯥꯏꯕ ꯑꯁꯤ ꯍꯟꯗꯛꯀꯤꯁꯤꯅ ꯑꯍꯥꯟꯕ ꯑꯣꯏꯔꯦ꯫ ꯂꯩꯕꯥꯛꯀꯤ ꯄ꯭ꯔꯖꯥ ꯄꯨꯝꯕ ꯑꯁꯣꯟ ꯑꯅꯥ ꯈꯣꯡꯇꯦꯛ ꯃꯤꯇꯥꯡ ꯑꯃꯠꯇ ꯆꯦꯠꯊꯕ ꯇꯧꯗ꯭ꯔꯦ꯫ ꯅꯤꯡꯊꯧꯒꯤ ꯃꯆꯥꯅꯨꯄꯤ ꯃꯁꯛꯇ ꯃꯇꯧꯗ ꯍꯦꯂꯣꯏ ꯑꯇꯣꯝꯕꯤꯗꯒꯤ ꯍꯦꯟꯕꯤ ꯑꯃꯕꯨ ꯎꯍꯧꯅꯕꯒꯤꯗꯃꯛ, ꯌꯦꯡꯍꯧꯅꯕꯒꯤꯗꯃꯛ ꯃꯌꯨꯝ ꯃꯌꯨꯝꯗ ꯑꯃꯠꯇ ꯂꯩꯅꯗ꯭ꯔꯦ꯫ ꯊꯣꯡꯒꯥꯟꯗ, ꯁꯣꯔꯣꯛꯇ, ꯂꯩꯔꯛ ꯈꯨꯂꯛꯇ ꯄꯨꯝꯅꯤꯟ ꯅꯤꯟꯈ꯭ꯔꯦ꯫ ꯅꯨꯃꯤꯠ 4ꯅꯤ ꯁꯨꯔꯦ ꯅꯤꯡꯊꯧꯅ ꯈꯣꯡꯁꯥꯟꯈ꯭ꯔꯦ ꯍꯥꯏꯕ ꯅꯨꯃꯤꯠ ꯑꯗꯨꯗꯒꯤ ꯄꯥꯔꯛꯄꯗ꯫ ꯁꯒꯣꯜ ꯗꯣꯂꯥꯏ ꯇꯣꯡꯗꯨꯅ ꯂꯥꯛꯄꯅꯤꯅ ꯅꯨꯃꯤꯠ ꯈꯔꯗꯤ ꯍꯦꯟꯅ ꯆꯪꯒꯗꯧꯔꯤ꯫ ꯉꯁꯤ ꯊꯨꯡꯂꯔꯅꯤꯒ, ꯍꯌꯦꯡ ꯑꯌꯨꯛꯇ ꯌꯧꯔꯛꯀꯅꯤꯒ ꯋꯥ ꯋꯥ ꯂꯥꯎꯅꯩ꯫ ꯅꯤꯡꯊꯧꯒꯤ ꯃꯅꯥꯏ ꯑꯅꯤꯅ ꯁꯒꯣꯜ ꯇꯣꯡꯗꯨꯅ ꯍꯥꯟꯅꯅ ꯏꯅꯤꯡꯊꯧ ꯌꯧꯔꯛꯂꯦ ꯍꯥꯏꯗꯨꯅ ꯃꯤꯌꯥꯝꯗ ꯈꯪꯍꯟꯅꯕ ꯊꯨꯡꯂꯔꯦꯗꯣ꯫ ꯃꯤ ꯑꯃꯒ ꯑꯃꯒ ꯏꯟꯊꯨꯅꯔꯦ, ꯉꯥꯊꯨꯅꯔꯦ꯫ ꯃꯉꯛ ꯊꯥꯡꯒꯠꯅꯕꯗ ꯃꯈꯧꯔꯤ ꯎꯇꯣꯡ ꯁꯥꯡꯗꯣꯛꯅꯈ꯭ꯔꯦ꯫ ꯔꯥꯖꯀꯟꯌꯥ ꯃꯁꯛ ꯃꯇꯧ ꯆꯪꯈꯣꯟꯕꯤ ꯎꯕꯗ ꯑꯁ ꯉꯥꯛꯇ ꯍꯥꯏꯅꯈ꯭ꯔꯦ꯫ ꯑꯗꯨꯛ ꯌꯥꯝꯈ꯭ꯔꯕ ꯅꯤꯡꯊꯧꯒꯤ ꯈꯣꯡꯂꯣꯏ ꯁꯒꯣꯜ ꯁꯃꯨꯒꯤ ꯂꯩꯐꯝꯅ ꯍꯦꯟꯅ ꯑꯋꯥꯕ ꯑꯣꯏ꯫ ꯈꯨꯟꯒꯤ ꯂꯝꯍꯥꯡ ꯑꯗꯨꯗ ꯃꯄꯩ ꯑꯣꯏꯅ ꯄꯨꯂꯞ ꯄꯨꯟꯈ꯭ꯔꯦ꯫ ꯐꯣꯅꯣꯒꯤ ꯌꯨꯝꯒꯤ ꯑꯀꯣꯏꯕ ꯄꯨꯟꯅ ꯅꯤꯡꯊꯧꯒꯤ ꯈꯣꯡꯃꯤ ꯂꯥꯟꯃꯤꯅ ꯄꯨꯡꯀꯣꯏ ꯀꯣꯏꯈ꯭ꯔꯦ꯫ ꯅꯤꯡꯊꯧꯅ ꯃꯖꯥ ꯏꯕꯦꯝꯃ ꯂꯦꯡꯁꯤꯟꯅꯕ ꯅꯤꯡꯊꯧꯒꯤ ꯃꯅꯥꯏꯁꯤꯡꯅ ꯁꯦꯝ ꯁꯥꯈ꯭ꯔꯦ꯫ ꯐꯣꯅꯣꯅ ꯃꯥꯒꯤ ꯁꯒꯣꯜ ꯃꯅꯥꯛꯇ ꯂꯦꯞꯇꯨꯅ ꯂꯩ꯫ ꯁꯒꯣꯜ ꯑꯗꯨ ꯍꯦꯛ ꯎꯕꯗ ꯅꯤꯡꯊꯧꯒꯤ ꯃꯤꯐꯝ ꯍꯣꯡꯕ ꯉꯝꯈꯤꯗ꯭ꯔꯦ꯫ ꯃꯖꯥ ꯏꯕꯦꯝꯃ ꯔꯥꯖꯀꯟꯌꯥꯗꯤ ꯐꯝꯐꯝꯗꯒꯤ ꯍꯧꯒꯠꯇꯨꯅ ꯁꯒꯣꯜ ꯑꯗꯨꯕꯨ ꯅꯥꯟꯗꯨꯅ ꯁꯥꯟꯅꯕ ꯍꯧꯔꯛꯂꯦ꯫ ꯌꯦꯡꯅ ꯌꯦꯡꯅ ꯄꯣꯊꯥꯅꯤꯡꯗꯦ꯫ ꯌꯦꯡꯕꯒꯤ ꯄꯦꯟꯕ ꯅꯥꯏꯗ꯭ꯔꯦ꯫ ꯅꯤꯡꯊꯧꯅ ꯀꯔꯤ ꯍꯥꯏꯔꯛꯀꯅꯤ? ꯅꯨꯡꯁꯥ ꯊꯤꯖꯔꯝꯕ ꯐꯣꯅꯣꯒꯤ ꯃꯃꯥ ꯃꯄꯥ ꯅꯨꯡꯁꯥ ꯊꯤꯕ ꯍꯟꯗꯣꯛꯈ꯭ꯔꯦ꯫ ꯃꯆꯥꯅꯨꯄꯥꯕꯨ ꯅꯤꯡꯊꯧꯒꯤ ꯃꯅꯥꯛꯇ ꯀꯧꯁꯤꯟꯗꯨꯅ ꯐꯝꯃꯤꯟꯅꯕ ꯎꯔꯨꯕꯗ ꯃꯃꯥ ꯃꯄꯥ ꯑꯅꯤꯗꯨ ꯉꯛꯄꯒꯤ ꯈꯝ ꯊꯦꯡꯈ꯭ꯔꯦ꯫ ꯐꯣꯅꯣꯒ ꯌꯥꯝꯅ ꯅꯛꯁꯤꯟꯅꯅ ꯋꯥꯔꯤ ꯋꯥꯇꯥꯏ ꯁꯥꯟꯅꯕ, ꯌꯥꯝꯅ ꯅꯨꯡꯁꯤꯅ ꯇꯧꯕ ꯑꯗꯨ ꯎꯔꯒ ꯑꯌꯦꯡꯕ ꯃꯤꯌꯥꯝꯅ ꯂꯥꯏꯕꯛ ꯐꯩꯗ ꯐꯣꯅꯣ ꯍꯥꯏꯕ ꯑꯉꯥꯡ ꯑꯁꯤ꯫ ꯂꯩꯕꯥꯛ ꯑꯃꯒꯤ ꯅꯤꯡꯊꯧꯒ ꯉꯥꯊꯨ ꯊꯦꯡꯊꯨꯅꯅ ꯀꯣꯅꯨꯡꯗꯒꯤ ꯄꯨꯔꯛꯄ ꯑꯃꯨꯛꯇ ꯎꯗ꯭ꯔꯤꯕ ꯐꯝꯐꯝ ꯂꯥꯡꯗ ꯐꯝꯃꯤꯟꯅꯕ ꯑꯗꯨ ꯎꯕꯗ ꯃꯤꯌꯥꯝꯁꯤꯡ ꯑꯗꯨ ꯀꯂꯛꯅꯤ꯫ ꯐꯣꯅꯣꯕꯨ ꯑꯋꯥꯕ ꯗꯁꯥ ꯇꯥꯒꯗ꯭ꯔꯥ? ꯆꯩ ꯉꯥꯡꯗꯨꯅ ꯇꯧꯕꯤꯒꯗ꯭ꯔꯥ, ꯆꯩꯔꯥꯛ ꯐꯪꯒꯗ꯭ꯔꯥ ꯈꯜꯂꯝꯕ ꯄꯨꯝꯅꯃꯛ ꯇꯥꯏꯑꯣꯟꯅꯈ꯭ꯔꯦ꯫ ꯐꯣꯅꯣꯒ ꯌꯥꯝꯅ ꯀꯨꯞꯅ ꯋꯥꯔꯤ ꯋꯥꯇꯥꯏ ꯁꯥꯟꯅꯩ꯫ ꯁꯒꯣꯜ ꯃꯔꯨꯝ ꯑꯁꯤ ꯀꯗꯥꯏꯗꯒꯤ, ꯀꯅꯥꯅ ꯄꯤꯔꯛꯄ, ꯀꯔꯝꯅ ꯀꯣꯟꯕ, ꯃꯆꯥ ꯑꯣꯟꯕꯒꯤ ꯋꯥꯔꯤ ꯂꯣꯏꯅ ꯁꯥꯟꯅꯔꯦ꯫ ꯁꯒꯣꯜ ꯃꯆꯥ ꯑꯗꯨ ꯎꯕꯗ ꯔꯥꯖꯀꯟꯌꯥ ꯄꯨꯡꯉꯥꯎ ꯉꯥꯎꯈ꯭ꯔꯦ꯫ ꯁꯒꯣꯜ ꯃꯅꯥꯛꯇꯒꯤ ꯁꯨꯛꯍꯦꯟ ꯍꯦꯟꯗꯣꯛꯎ ꯌꯥꯈꯤꯗ꯭ꯔꯦ꯫ ꯅꯤꯡꯊꯧ ꯃꯅꯥꯏꯁꯤꯡꯅ ꯆꯥꯅ ꯊꯛꯅꯕ ꯃꯊꯦꯜ ꯂꯨꯀꯣꯏꯁꯤꯡ ꯅꯤꯡꯊꯤꯅ ꯂꯥꯡꯏ꯫ ꯁꯟꯖꯥꯕꯨꯡ ꯂꯝꯍꯥꯡ ꯑꯗꯨꯗ ꯁꯦꯝ ꯁꯥꯕ, ꯉꯧꯕ ꯇꯥꯎꯕ, ꯃꯈꯜ ꯃꯈꯜꯒꯤ ꯍꯦꯟꯖꯥꯡ ꯑꯃꯠꯇ ꯋꯥꯠꯇꯅ ꯀꯣꯅꯨꯡꯗ ꯂꯥꯡꯕ ꯃꯊꯦꯜ ꯑꯗꯨꯒ ꯆꯞ ꯃꯥꯟꯅꯅ ꯂꯥꯡꯏ꯫ ꯑꯉꯧꯕ ꯑꯇꯥꯎꯕ ꯃꯅꯝꯅ ꯈꯥ ꯋꯥꯡ ꯃꯅꯤꯡ ꯃꯃꯥꯡ ꯐꯅ ꯊꯥꯞꯅ ꯁꯥꯠꯈ꯭ꯔꯦ꯫ ꯑꯃꯨꯛꯇ ꯄꯨꯟꯁꯤꯗ ꯇꯥꯗ꯭ꯔꯤꯕ ꯏꯟꯁꯥꯡ ꯃꯅꯝ ꯑꯗꯨꯅ ꯃꯤ ꯂꯣꯏꯅ ꯆꯥꯛ ꯂꯥꯝꯕꯅ ꯃꯕꯨꯛ ꯊꯕꯠ ꯇꯠꯅꯈ꯭ꯔꯦ꯫ ꯇꯤꯜꯂꯤꯕ ꯃꯤ ꯑꯌꯥꯝꯕ ꯅꯤꯡꯊꯧ ꯃꯅꯥꯏꯁꯤꯡ ꯑꯗꯨꯒꯤ ꯃꯔꯛꯇ ꯆꯥꯕ ꯌꯥꯎꯔꯦ꯫ ꯐꯣꯅꯣꯒꯤ ꯃꯃꯥ ꯃꯄꯥꯗꯤ ꯅꯤꯡꯊꯧ ꯔꯥꯖꯀꯟꯌꯥꯒ ꯂꯣꯏꯅꯅ ꯄꯨꯟꯅ ꯆꯥꯃꯤꯟꯅꯔꯦ꯫ ꯇꯣꯉꯥꯟꯅ ꯆꯥꯖꯔꯨꯒꯦ ꯍꯥꯏꯕꯒ ꯅꯤꯡꯊꯧꯅ ꯌꯥꯕ ꯀꯧꯕ ꯇꯧꯗꯦ꯫ ꯑꯃꯨꯛꯇ ꯊꯣꯛꯈꯤꯗ꯭ꯔꯤꯕ ꯊꯧꯗꯣꯛꯅꯤ꯫ ꯂꯩꯕꯥꯛ ꯑꯃꯒꯤ ꯆꯥꯎꯈ꯭ꯔꯕ ꯅꯤꯡꯊꯧ ꯑꯃꯒ ꯈꯨꯡꯒꯪꯒꯤ ꯂꯥꯏꯔꯈ꯭ꯔꯕ ꯏꯃꯨꯡ ꯑꯃꯒ ꯃꯈꯣꯏꯒꯤ ꯁꯪꯒꯣꯏ ꯑꯗꯨꯗ ꯆꯥꯛꯂꯦꯟ ꯆꯥꯕ ꯍꯥꯏꯕꯁꯤ ꯃꯤꯄꯨꯝ ꯈꯨꯗꯤꯡꯃꯛ ꯆꯥꯕ ꯊꯛꯄ ꯂꯣꯏꯔꯦ ꯐꯥꯎꯕ ꯀꯥꯎꯗꯨꯅ ꯍꯟꯒꯅꯤ ꯈꯟꯅꯗꯦ꯫ ꯁꯒꯣꯜ ꯌꯦꯡꯕꯅ ꯌꯦꯡꯕ, ꯃꯖꯥꯏꯕꯦꯝꯃ ꯌꯦꯡꯕꯅ ꯌꯦꯡꯕ꯫ ꯃꯖꯥꯏꯕꯦꯝꯃꯒꯤ ꯇꯥꯊꯔꯛꯄ ꯄꯥꯝꯕꯣꯝ ꯂꯥꯏꯕꯛ ꯃꯁꯤꯗ ꯁꯝꯂꯥꯡ ꯆꯕꯨꯟ ꯃꯆꯥ ꯑꯃ꯫ ꯑꯃꯨꯛ ꯍꯥꯏꯊ, ꯑꯃꯨꯛ ꯍꯥꯏꯒꯠ꯫ ꯈ꯭ꯋꯥꯡꯒꯤ ꯅꯤꯡꯊꯤꯖꯕ, ꯉꯛꯁꯝꯒꯤ ꯃꯐꯖ ꯑꯃꯠꯇ ꯋꯥꯠꯇꯦ꯫ ꯌꯦꯡꯕꯗ ꯑꯍꯜ ꯑꯣꯏꯔꯕ, ꯃꯄꯣꯛ ꯍꯧꯔꯕ ꯀꯌꯥ ꯍꯧꯗ꯭ꯔꯕ ꯐꯥꯎꯕ ꯉꯔꯥꯡꯇꯒꯤ ꯅꯍꯥ ꯑꯃꯒꯨꯝ ꯋꯥꯈꯜ ꯇꯦꯛꯈꯠꯆꯔꯤꯕꯅꯤ꯫ ꯐꯖꯕ ꯍꯥꯏꯕ ꯑꯁꯤꯅ ꯐꯖꯕꯒꯤ ꯑꯌꯦꯡꯕ ꯄꯨꯝꯅꯃꯛꯄꯨ ꯁꯨꯝꯍꯠꯂꯤꯕꯅꯤ꯫ ꯁꯒꯣꯜ ꯃꯆꯥ ꯑꯗꯨꯕꯨ ꯐꯖꯃꯟꯗꯨꯅ ꯁꯒꯣꯜ ꯑꯗꯨꯗ ꯂꯣꯏꯅ ꯉꯥꯎꯅꯔꯤꯕꯅꯤ꯫ ꯃꯖꯥꯏꯕꯦꯝꯃ ꯔꯥꯖꯀꯟꯌꯥꯒꯤ ꯐꯖꯕ ꯀꯨꯆꯨ ꯀꯨꯃꯦꯟ, ꯁꯕꯥꯟ ꯅꯨꯡꯕꯥꯟ, ꯃꯤꯠꯌꯦꯡ ꯅꯥꯌꯦꯡꯗ ꯃꯌꯨꯝꯗ ꯍꯟꯒꯅꯤ ꯀꯥꯎꯊꯣꯛꯅꯈ꯭ꯔꯦ꯫ ꯃꯇꯝ ꯑꯁꯨꯝ ꯊꯦꯡꯖꯤꯜꯂꯛꯂꯕꯅꯤꯅ ꯑꯃ ꯆꯠꯈꯤ, ꯑꯅꯤ ꯆꯠꯈꯤ, ꯂꯣꯏꯅ ꯍꯟꯅꯈ꯭ꯔꯦ꯫ ꯅꯤꯡꯊꯧꯅ ꯐꯣꯅꯣꯒꯤ ꯃꯃꯥ ꯃꯄꯥꯗ ꯀꯧꯁꯤꯟꯗꯨꯅ ꯅꯛꯅ ꯐꯝꯍꯜꯂꯤ꯫ ꯍꯪꯒꯣꯏꯖꯕꯅ ꯐꯣꯅꯣꯒꯤ ꯃꯃꯥ ꯃꯄꯥꯅ ꯂꯥꯞꯇꯛꯅ ꯐꯝꯖꯒꯗꯧꯕ ꯑꯗꯨ ꯅꯤꯡꯊꯧꯅ ꯌꯥꯕ ꯀꯧꯕ ꯂꯩꯇꯦ꯫ ꯏꯆꯥꯅꯨꯄꯥꯒꯤ ꯁꯒꯣꯜ ꯃꯆꯥ ꯑꯁꯦ ꯂꯩꯔꯤꯕ ꯃꯤꯄꯨꯝ ꯈꯨꯗꯤꯡꯃꯛꯅ ꯂꯣꯏꯅ ꯄꯥꯝꯅꯩ꯫ ꯅꯤꯡꯊꯧ ꯑꯩꯅꯁꯨ ꯄꯥꯝꯃꯤ꯫ ꯏꯆꯥꯅꯨꯄꯤꯅꯁꯨ ꯌꯥꯝꯅ ꯄꯥꯝꯖꯕꯅꯤ꯫ ꯍꯧꯖꯤꯛ ꯁꯒꯣꯜ ꯃꯄꯨ ꯑꯣꯏꯔꯤꯕ ꯏꯆꯥꯅꯨꯄꯥ ꯐꯣꯅꯣ ꯃꯍꯥꯛꯄꯨꯁꯨ ꯅꯤꯡꯊꯧ ꯑꯩꯅ ꯍꯥꯏꯅꯤꯡꯉꯥꯏ ꯂꯩꯇꯅ ꯅꯨꯡꯁꯤꯔꯤꯕꯅꯤ꯫ ꯁꯒꯣꯜ ꯑꯁꯦ ꯀꯣꯅꯨꯡꯗ ꯅꯤꯡꯊꯤꯅ ꯁꯦꯝꯕꯤ ꯁꯥꯕꯤꯔꯗꯨꯅ ꯌꯥꯝꯅ ꯂꯨꯅ ꯅꯥꯟꯅ ꯊꯝꯂꯕꯗꯤ ꯐꯣꯅꯣꯒꯤ ꯃꯒꯨꯟꯁꯨ ꯑꯗꯨꯃꯛ ꯍꯦꯟꯒꯠꯂꯛꯀꯗꯧꯔꯤꯕꯅꯤ꯫ ꯁꯒꯣꯜ ꯑꯁꯤꯒꯤ ꯅꯨꯡꯁꯤꯕ ꯃꯇꯧ ꯑꯁꯤꯗ ꯃꯤꯄꯨꯝ ꯈꯨꯗꯤꯡꯅ ꯄꯥꯝꯅꯕ ꯅꯣꯡꯃ ꯅꯣꯡꯃꯒꯤ ꯍꯦꯟꯒꯠꯂꯛꯂꯤ꯫ ꯁꯒꯣꯜ ꯑꯁꯤꯒꯤ ꯃꯇꯤꯛ ꯃꯒꯨꯟ ꯐꯅ ꯌꯥꯝꯅ ꯂꯩꯔꯕꯁꯨ ꯁꯒꯣꯜ ꯑꯁꯤꯗꯒꯤ ꯀꯥꯟꯅꯕꯗꯤ ꯀꯔꯤꯃꯠꯇ ꯐꯪꯕ ꯉꯝꯂꯔꯣꯏ꯫ ꯑꯗꯨꯅ ꯁꯒꯣꯜ ꯑꯁꯦ ꯁꯅꯥ ꯀꯣꯅꯨꯡꯗ ꯄꯨꯔꯒ ꯂꯩꯕꯥꯛ ꯑꯁꯤꯒꯤ ꯃꯃꯤꯡ ꯂꯩꯕ ꯂꯩꯕꯥꯛ ꯑꯃ ꯑꯣꯏꯍꯟꯒꯗꯧꯔꯤꯕꯅꯤ꯫ ꯑꯩꯈꯣꯏꯒꯤ ꯀꯣꯅꯨꯡꯒꯤ ꯂꯩꯇꯦꯡ ꯑꯃ ꯑꯣꯏꯕꯇ ꯅꯠꯇꯅ ꯂꯩꯕꯥꯛ ꯑꯇꯩꯗꯒꯤ ꯅꯤꯡꯊꯧ ꯀꯌꯥ ꯀꯌꯥꯅ ꯌꯦꯡꯕꯁꯨ ꯂꯥꯛꯀꯗꯧꯔꯤꯕꯅꯤꯗꯣ꯫ ꯅꯤꯡꯊꯧ ꯑꯩꯅ ꯅꯈꯣꯏꯒꯤ ꯋꯥꯠꯇ ꯄꯥꯗꯅꯕ ꯁꯅꯥ ꯂꯨꯄꯥ, ꯂꯟꯒꯩ ꯃꯇꯤꯛ ꯆꯥꯅ ꯄꯤꯔꯒꯅꯤꯗꯣ꯫ ꯀꯔꯤꯁꯨ ꯅꯨꯡꯉꯥꯏꯇꯕ ꯇꯧꯒꯅꯨ꯫ ꯃꯃꯥ ꯃꯄꯥ ꯑꯣꯏꯕ ꯅꯈꯣꯏ ꯑꯅꯤꯒꯤ ꯑꯌꯥꯕꯕꯨ ꯄꯤꯔꯕꯗꯤ ꯐꯣꯅꯣ ꯃꯍꯥꯛꯅꯁꯨ ꯍꯔꯥꯎꯅ ꯌꯥꯖꯒꯅꯤꯗ ꯃꯔꯥꯏꯅ꯫ ꯏꯅꯤꯡꯊꯧ, ꯅꯅꯥꯏ ꯑꯩꯈꯣꯏꯒꯤꯗꯤ ꯇꯥꯛꯄꯤꯔꯤꯕꯗꯨ ꯌꯥꯝꯅ ꯂꯥꯏꯕꯛ ꯐꯕꯅꯤ꯫ ꯏꯆꯥ ꯅꯨꯄꯥꯗ ꯑꯃꯨꯛꯇ ꯚꯥꯞ ꯇꯥꯅ ꯇꯥꯛꯄꯤꯌꯨ꯫ ꯐꯣꯅꯣ, ꯅꯪꯕꯨ ꯋꯥꯠꯇ ꯄꯥꯗꯅ ꯅꯨꯡꯉꯥꯏꯅ ꯂꯩꯕ ꯑꯗꯨꯕꯨ ꯄꯥꯝꯗꯕ꯭ꯔꯣ? ꯅꯪꯒꯤ ꯁꯒꯣꯜ ꯑꯁꯦ ꯃꯁꯤꯒꯤ ꯃꯃꯜ ꯑꯣꯏꯅ ꯅꯪꯅ ꯑꯄꯥꯝꯕ ꯁꯅꯥ, ꯂꯨꯄꯥ, ꯃꯅꯤ ꯃꯨꯛꯇ ꯅꯠꯇ꯭ꯔꯒꯅ ꯂꯝ ꯐꯥꯎꯕ ꯅꯪꯅ ꯄꯥꯝꯕꯗꯣ ꯃꯗꯨ ꯍꯥꯏꯌꯨ꯫ ꯅꯤꯡꯊꯧ ꯑꯩꯅ ꯁꯣꯏꯗꯅ ꯄꯤꯒꯅꯤꯀꯣ꯫ ꯏꯅꯤꯡꯊꯧ, ꯑꯩꯗꯤ ꯁꯅꯥ ꯂꯨꯄꯥꯁꯨ ꯄꯥꯝꯖꯗꯦ꯫ ꯑꯩꯗꯤ ꯀꯔꯤꯃꯠꯇ ꯄꯥꯝꯗꯦ꯫ ꯑꯩꯒꯤ ꯁꯒꯣꯜ ꯑꯁꯤꯗꯒ ꯄꯨꯟꯁꯤ ꯂꯦꯟꯖꯒꯦꯗꯣ ꯑꯩꯗꯤ, ꯏꯅꯤꯡꯊꯧ꯫ ꯐꯣꯅꯣ, ꯏꯅꯤꯡꯊꯧꯅ ꯍꯥꯏꯕ ꯏꯜꯂꯕꯗꯤ ꯅꯪꯒꯤ ꯄꯨꯟꯁꯤꯗꯣ ꯅꯤꯡꯊꯧꯒꯤ ꯃꯆꯥ ꯃꯁꯨꯒ ꯀꯔꯤꯃꯠꯇ ꯈꯦꯠꯅꯔꯣꯏ꯫ ꯐꯅ ꯌꯥꯝꯅ ꯊꯦꯝꯃꯦ꯫ ꯃꯃꯥ ꯃꯄꯥ ꯑꯅꯤ ꯆꯪꯗꯨꯅ ꯐꯣꯅꯣꯕꯨ ꯀꯌꯥꯔꯛ ꯊꯦꯝꯃꯤ꯫ ꯐꯣꯅꯣ ꯁꯨꯛꯌꯥ ꯌꯥꯗꯦ꯫ ꯅꯤꯡꯊꯧꯁꯨ ꯐꯅ ꯌꯥꯝꯅ ꯀꯟꯅ ꯍꯥꯏꯗꯨꯅ ꯐꯣꯅꯣꯕꯨ ꯌꯥꯅꯅꯕ ꯍꯥꯏꯗꯨꯅ ꯍꯣꯠꯅꯖꯕꯁꯨ ꯃꯥꯏ ꯄꯥꯛꯄ ꯉꯝꯈꯤꯗ꯭ꯔꯦ꯫ ꯃꯖꯥ ꯏꯕꯦꯝꯃꯗꯤ ꯉꯁꯥꯏ ꯃꯈꯩ ꯁꯥꯟꯅꯔꯤꯕ ꯋꯥꯔꯤꯗꯨ ꯃꯅꯥꯗ ꯍꯥꯞꯄꯨꯗꯦ꯫ ꯁꯒꯣꯜ ꯑꯗꯨꯕꯨ ꯅꯥꯟꯕꯒ ꯆꯨꯞꯄꯒ ꯀꯣꯟꯕꯒ ꯊꯋꯥꯏ ꯇꯥꯅ ꯁꯥꯟꯅꯔꯤ꯫ ꯃꯆꯥꯅꯨꯄꯤ ꯔꯥꯖꯀꯟꯌꯥꯅ ꯇꯧꯔꯤꯕ ꯃꯇꯧ ꯑꯗꯨ ꯎꯕꯗ ꯅꯤꯡꯊꯧ ꯍꯥꯏꯐꯝ ꯈꯪꯗꯅ ꯋꯥꯔꯦ꯫ ꯑꯔꯣꯏꯕ ꯑꯣꯏꯅ ꯅꯤꯡꯊꯧꯅ ꯐꯣꯅꯣꯗ ꯍꯥꯏ, "ꯐꯣꯅꯣ, ꯅꯍꯥꯛꯅ ꯑꯄꯥꯝꯕꯗꯨ ꯍꯥꯏꯔꯣ꯫ ꯂꯩꯄꯥꯛ ꯑꯁꯤꯒꯤ ꯂꯩꯕꯥꯛ ꯇꯪꯈꯥꯏ ꯑꯃ ꯄꯤꯌꯨ ꯍꯥꯏꯕ꯭ꯔꯥ? ꯁꯅꯥ ꯂꯨꯄꯥ, ꯅꯍꯥꯛꯅ ꯑꯄꯥꯝꯕ ꯀꯌꯥꯅꯣ ꯍꯥꯏꯕꯗꯣ ꯑꯩꯉꯣꯟꯗ ꯍꯥꯏꯔꯣ꯫ ꯅꯪꯒꯤ ꯁꯒꯣꯜ ꯑꯁꯦ ꯑꯩ ꯀꯣꯅꯨꯡꯗ ꯄꯨꯔꯒꯦ꯫" ꯃꯁꯤꯡ ꯈꯪꯗꯅ ꯃꯈꯜ ꯃꯈꯜꯒꯤ ꯃꯃꯜ ꯅꯥꯏꯗ꯭ꯔꯕ ꯄꯣꯠꯁꯛ ꯄꯤꯒꯦ ꯍꯥꯏꯔꯕꯁꯨ ꯐꯣꯅꯣꯅ ꯁꯨꯛꯌꯥ ꯌꯥꯗ꯭ꯔꯦ꯫